الله أكبر، الله أكبر. الله. الحمد لله نحمده ونستعينه ونستغفره ونعوذ بالله من شرور أنفسنا ومن سيئات أعمالنا. من يهده الله فلا مضل له ومن يضلل فلا هادي له. وأشهد أن لا إله إلا الله وحده لا شريك له، وأشهد أن محمدا عبده ورسوله. أما بعد، فأعوذ بالله من الشيطان الرجيم. ولا تقل لهما أف ولا تنهرهما وقل لهما قولا كريما. صدق الله العظيم. وقال النبي صلى الله عليه وسلم: رضا الرب في رضا الوالد، سخط الرب في سخط الوالد. وقال في حديث آخر: هما جنتك ونارك. وفي حديث آخر: إن الجنة تحت أقدام الأمهات، أو كما قال عليه الصلاة والسلام. میرے محترم بزرگ اور دوستو، ꯑꯜꯂꯥꯍ ꯔꯕꯨꯜ ꯏꯖꯠꯅ ꯏꯟꯁꯥꯟ ꯃꯤꯑꯣꯏꯕꯕꯨ ꯑꯍꯥꯟꯕꯗ ꯍꯖꯔꯠ ꯑꯥꯗꯝ ꯑꯂꯥ ꯅꯕꯤꯒꯤꯅ ꯑꯂꯩꯍꯤ ꯁꯂꯥꯇꯨ ꯋꯁꯁꯂꯥꯝꯕꯨ ꯃꯁꯥꯒꯤ ꯃꯈꯨꯠꯃꯛꯅ ꯁꯦꯝꯕꯤ ꯁꯥꯕꯤ ꯑꯃꯁꯨꯡ ꯋꯨꯖꯨꯗꯇ ꯂꯥꯛꯍꯜꯂꯦ꯫ ꯃꯗꯨꯒꯤ ꯃꯇꯨꯡꯗ ꯑꯜꯂꯥꯍ ꯔꯕꯨꯜ ꯏꯖꯠꯀꯤ ꯇꯧꯕ ꯉꯝꯕ ꯁꯛꯇꯤꯗꯒꯤ ꯍꯖꯔꯠ ꯑꯥꯗꯝꯗꯒꯤ ꯍꯖꯔꯠ ꯍꯧꯋꯥ ꯑꯃꯨꯛ ꯄꯣꯛꯍꯜꯂꯦ꯫ ꯃꯗꯨꯒꯤ ꯃꯇꯨꯡꯗ ꯂꯥꯛꯂꯤꯕ ꯏꯟꯁꯥꯟ ꯃꯤꯑꯣꯏꯕ ꯄꯨꯝꯅꯒꯤ ꯄꯨꯝꯅꯃꯛ ꯁꯨꯞꯅꯇꯪꯒꯤ ꯍꯖꯔꯠ ꯏꯁꯥ ꯅꯠꯇꯅ ꯑꯇꯣꯞꯄ ꯈꯨꯗꯤꯡꯃꯛ ꯂꯣꯏꯅꯒꯤ ꯂꯣꯏꯅ ꯅꯨꯄꯥ ꯑꯃꯁꯨꯡ ꯅꯨꯄꯤ ꯑꯅꯤ ꯄꯨꯜꯂꯒ ꯑꯜꯂꯥꯍ ꯔꯕꯨꯜ ꯏꯖꯠꯅ ꯁꯦꯝꯕꯤꯕꯅꯦ꯫ ꯑꯃꯗꯤ ꯑꯜꯂꯥꯍꯒꯤ ꯇꯧꯕ ꯉꯝꯕ, ꯖꯤꯁ ꯇꯔꯥ ꯍꯖꯔꯠ ꯑꯥꯗꯝꯗꯒꯤ ꯍꯋꯥ ꯁꯦꯝꯕ ꯅꯨꯄꯥ ꯅꯨꯄꯤ ꯌꯥꯎꯗꯕꯤꯗ, ꯑꯗꯨꯒꯨꯝꯅ ꯑꯜꯂꯥꯍ ꯑꯩꯗꯤ وهو على كل شيء قديرꯅꯤ, ꯑꯩꯗꯤ ꯄꯨꯝꯅꯃꯛ ꯑꯩꯒꯤ ꯈꯨꯠꯇ ꯂꯩꯔꯤꯕꯅꯤ, ꯇꯧꯒꯦꯇ ꯉꯝꯃꯤꯕ ꯃꯄꯨꯅꯤ, ꯑꯖꯤꯖꯅꯤ, ꯑꯩꯗꯤ ꯇꯧꯅꯤꯡꯕ ꯇꯧꯕ ꯉꯝꯕ ꯃꯄꯨꯅꯤ ꯇꯥꯛꯅꯕꯒꯤꯗꯃꯛꯇ ꯍꯖꯔꯠ ꯃꯔꯤꯌꯝꯗꯒꯤ ꯃꯄꯥ ꯌꯥꯎꯗꯕꯤꯗ ꯍꯖꯔꯠ ꯏꯁꯥ ꯑꯂꯩꯍꯤ ꯁꯂꯥꯇꯨ ꯋꯁꯂꯥꯝ ꯄꯣꯛꯈꯤ꯫ ꯃꯁꯤ ꯅꯠꯇꯕ ꯑꯇꯣꯞꯄ ꯂꯩꯔꯤꯕ ꯃꯤꯄꯨꯝ ꯈꯨꯗꯤꯡꯃꯛꯁꯤꯗꯤ ꯃꯄꯥ ꯑꯃꯁꯨꯡ ꯃꯃꯥ ꯑꯅꯤꯗꯒꯤ ꯑꯜꯂꯥꯍ ꯔꯕꯨꯜ ꯏꯖꯠꯅ ꯄꯣꯛꯍꯟꯕ ꯉꯥꯛꯇꯅꯤ꯫ ꯍꯥꯏꯔꯤꯕ ꯃꯁꯤꯒꯤ ꯃꯇꯥꯡꯗ ꯃꯈꯣꯏ ꯑꯅꯤ ꯑꯁꯤ ꯀꯌꯥꯒꯤ ꯌꯥꯝꯕ ꯑꯩꯈꯣꯏꯕꯨ ꯌꯣꯛꯄꯤꯔꯛꯂꯤꯕ, ꯊꯥꯛꯄꯤꯔꯛꯂꯤꯕ, ꯄꯣꯛꯄꯤꯔꯛꯂꯤꯕ ꯃꯈꯣꯏ ꯑꯅꯤ ꯑꯗꯨꯒꯤ ꯃꯇꯥꯡꯗ ꯀꯨꯔꯥꯟ ꯀꯔꯤꯝꯗ ꯑꯜꯂꯥꯍ ꯔꯕꯨꯜ ꯏꯖꯠꯅ ꯍꯥꯏꯗꯣꯛꯄꯤꯔꯤ ꯀꯔꯤ ꯑꯅ, ولا تقل لهما أف ولا تنهرهما، ولا تقل لهما أف. ꯎꯂꯃꯥꯅ ꯇꯐꯁꯤꯔꯁꯤꯡꯗ, ꯇꯐꯁꯤꯔꯒꯤ ꯂꯥꯏꯔꯤꯛꯁꯤꯡꯗ ꯏꯔꯤ, ꯎꯐ ꯍꯥꯏꯕꯗꯤ ꯁꯤꯗ ꯎꯐ ꯈꯛ ꯃꯨꯔꯥꯗ ꯅꯠꯇꯦ, ꯃꯈꯣꯏꯒꯤ ꯊꯃꯣꯏꯅ ꯅꯥꯈꯤꯗꯕ, ꯁꯣꯛꯈꯤꯗꯕ, ꯋꯥꯈꯜ ꯅꯨꯡꯉꯥꯏꯔꯣꯏꯗꯕ ꯋꯥꯁꯤꯡꯗꯨ ꯂꯣꯏꯅ ꯆꯜꯂꯤ꯫ ꯂꯤꯍꯥꯖꯥ ꯑꯥꯌꯥꯠ ꯑꯁꯤꯒꯤ ꯇꯁꯔꯤ ꯀꯔꯤ ꯑꯣꯏꯔꯦ ꯑꯗꯨꯗꯤ? ꯀꯦ ꯅꯃꯥ ꯅꯄꯥꯅ ꯍꯥꯏꯕ ꯏꯜꯂꯨ, ꯃꯈꯣꯏꯅ ꯍꯥꯏꯕ ꯃꯇꯝꯗ ꯂꯩꯊꯣꯛꯀꯅꯨ, ꯑꯃꯁꯨꯡ ꯄꯥꯎꯈꯨꯝ ꯄꯤꯕ ꯃꯇꯝꯗ ꯅꯠꯇ꯭ꯔꯒꯅ ꯃꯈꯣꯏꯗ ꯒ꯭ꯌꯥꯟ ꯇꯥꯍꯟꯕ ꯃꯇꯝꯗ ꯑꯊꯣꯠꯄ ꯑꯃꯦꯡꯕ ꯋꯥꯍꯩꯅ ꯍꯥꯏꯌꯨ꯫ ꯃꯈꯣꯏꯒꯤ ꯊꯃꯣꯏ ꯅꯥꯍꯟꯒꯅꯨ, ꯁꯣꯛꯍꯟꯒꯅꯨ꯫ ꯃꯈꯣꯏ ꯁꯥꯎꯍꯟꯕꯁꯨ ꯌꯥꯗꯦ, ꯃꯈꯣꯏꯅ ꯅꯨꯡꯉꯥꯏꯇꯕ ꯊꯝꯍꯟꯕꯁꯨ ꯌꯥꯗꯦ꯫ ꯕꯜꯀꯤ ꯃꯈꯣꯏꯗ ꯀꯔꯤ ꯍꯥꯏ? "وقل لهما قولا كريما"꯫ ꯑꯊꯣꯠꯄ, ꯑꯃꯦꯡꯕ, ꯅꯨꯡꯁꯤꯕ ꯋꯥꯍꯩꯅ ꯃꯈꯣꯏꯕꯨ ꯍꯥꯏꯌꯨ ꯁꯤꯅꯤ꯫ ꯃꯁꯂꯥꯒꯤ ꯑꯦꯇꯕꯥꯔꯗꯁꯨ ꯑꯩꯒꯤ ꯏꯃꯥꯁꯤꯅ, ꯕꯕꯥꯁꯤꯅ ꯁꯔꯤꯌꯠꯀꯤ ꯋꯥꯡꯃꯗ ꯊꯕꯛ ꯇꯧꯔꯕ, ꯑꯗꯨ ꯐꯥꯎꯕꯗ ꯑꯩꯒꯤ ꯕꯦꯕꯥꯔ ꯀꯥꯏꯅ ꯃꯉꯣꯟꯗ ꯋꯥꯔꯛꯄ ꯌꯥꯗꯦ꯫ ꯑꯩꯁꯤ ꯍꯨꯗꯨꯗ ꯑꯃꯗ ꯂꯩꯒꯗꯕ, ꯃꯄꯥ ꯃꯆꯥꯒꯤ ꯃꯔꯤꯗꯤ ꯑꯗꯨꯝ ꯂꯩꯒꯗꯕ꯫ ꯂꯩꯕꯗꯨꯗ ꯍꯨꯗꯨꯗ ꯑꯃ ꯑꯩꯅ ꯃꯍꯥꯛꯄꯨ ꯑꯆꯨꯝꯕ ꯃꯥꯏꯀꯩꯗ ꯄꯨꯔꯛꯉꯥꯏꯒꯤꯗꯃꯛꯇ ꯍꯥꯏ ꯍꯨꯝ ꯇꯧꯗꯨꯅ ꯇꯧꯕ ꯌꯥꯗꯦ ꯁꯤꯅꯤ ꯍꯥꯏꯔꯤꯁꯤ꯫ मेरे मोहतरम बुज़ुर्ग और दोस्तों, ꯀꯌꯥ ꯌꯥꯝꯅ ꯃꯇꯤꯛ ꯃꯒꯨꯟ ꯂꯩꯈ꯭ꯔꯕꯅꯣ꯫ ꯃꯄꯥ ꯑꯃꯒꯤ ꯃꯊꯛꯇ ꯃꯆꯥꯒꯤ ꯐꯔꯖꯇꯤ ꯑꯍꯨꯝ ꯈꯛꯇꯅꯤ꯫ ꯑꯍꯥꯟꯕꯅ ꯃꯃꯤꯡ ꯊꯣꯟꯕꯤꯕ, ꯑꯐꯕ ꯃꯃꯤꯡ ꯊꯣꯟꯕ꯫ ꯑꯀꯤꯀꯥ ꯇꯧꯕꯗꯨ ꯉꯝꯃꯒ ꯇꯧꯔꯣ, ꯉꯝꯗ꯭ꯔꯒ ꯇꯣꯛꯑꯣ꯫ ꯑꯐꯕ ꯃꯃꯤꯡ ꯊꯣꯟꯕ꯫ ꯑꯅꯤꯁꯨꯕꯅ ꯃꯉꯣꯟꯗ ꯐꯔꯥꯏꯖꯀꯤ ꯇꯥꯂꯤꯝ ꯄꯤꯕꯤꯕ꯫ ꯑꯍꯨꯝꯁꯨꯕꯅ ꯕꯥꯂꯤꯛ ꯐꯥꯔꯕ ꯃꯇꯨꯡꯗ ꯃꯌꯨꯝ ꯃꯀꯩ ꯄꯥꯜꯍꯟꯕꯤꯕ꯫ ꯃꯁꯤ ꯇꯧꯔꯒ ꯃꯃꯥ ꯃꯄꯥꯒꯤ ꯃꯊꯛꯇ ꯂꯣꯏꯈ꯭ꯔꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯅꯨꯄꯥ ꯑꯃ ꯂꯥꯛꯑꯦ꯫ ꯑꯗꯨꯒ ꯀꯔꯤꯅ ꯍꯥꯏꯒꯦꯗ, "ꯑꯜꯂꯥꯍꯒꯤ ꯅꯕꯤ, ꯑꯩꯒꯤ ꯕꯕꯥꯅ ꯑꯩꯒꯤ ꯄꯩꯁꯥ ꯍꯨꯈ꯭ꯔꯦ" ꯁꯤꯅꯤ꯫ "ꯑꯩꯒꯤ ꯕꯕꯥꯅ ꯑꯩꯒꯤ ꯄꯩꯁꯥ ꯍꯨꯈ꯭ꯔꯦ"꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯄꯥꯗꯨ ꯀꯧꯏ, ꯑꯍꯟꯗꯨ꯫ ꯃꯄꯥꯗꯨ ꯂꯥꯛꯑꯦ꯫ ꯃꯄꯥꯗꯨ ꯌꯥꯝ ꯅꯨꯡꯉꯥꯏꯇꯅ ꯂꯥꯛꯑꯒ ꯃꯥꯅ ꯁꯦꯔ ꯑꯃ ꯊꯤ꯫ ꯍꯥꯏꯔꯤꯕ ꯁꯦꯔꯗꯨꯒꯤ ꯃꯐꯣꯝꯗꯤ ꯀꯔꯤꯅ ꯍꯥꯏꯒꯦꯗ, "ꯑꯩꯅ ꯅꯪꯕꯨ ꯇꯨꯝꯕ ꯃꯆꯦꯠ, ꯆꯥꯕ ꯃꯆꯦꯠ ꯆꯥꯎꯅꯕ ꯌꯣꯛꯂꯛꯈꯤꯕꯅꯤ, ꯑꯗꯨꯒ ꯉꯁꯤꯅ ꯑꯩꯉꯣꯟꯗ ꯍꯨꯔꯥꯟꯕ ꯃꯤꯡꯊꯣꯟ ꯄꯤꯔꯕ?" ꯑꯜꯂꯥꯍꯒꯤ ꯅꯕꯤꯅ ꯐꯦꯁꯂꯥ ꯀꯔꯤꯅ ꯇꯥꯏ? "هما أنت ومالك لأبيك"꯫ ꯅꯪ ꯑꯃꯁꯨꯡ ꯅꯪꯒꯤ ꯅꯆꯥ, ꯅꯪꯒꯤ ꯊꯋꯥꯏꯁꯦ, ꯅꯪꯒꯤ ꯊꯋꯥꯏ ꯑꯃꯁꯨꯡ ꯅꯪꯒꯤ ꯃꯥꯜꯁꯦ ꯅꯄꯥꯒꯤꯅꯤ, ꯅꯪꯒꯤ ꯅꯠꯇꯦ꯫ ꯑꯟꯇ, ꯅꯍꯥꯛ, ꯋꯥ ꯃꯥꯂꯨꯀ, ꯅꯪꯒꯤ ꯄꯣꯠ ꯆꯩꯁꯤꯡ, ꯅꯪꯒꯤ ꯃꯥꯜ ꯗꯧꯂꯠꯁꯤꯡ, ꯅꯪꯒꯤ ꯄꯩꯁꯥ, ꯁꯅꯥ ꯂꯨꯄꯥꯁꯤꯡ ꯂꯣꯏꯅꯒꯤ ꯂꯣꯏꯅ ꯂꯤ ꯑꯕꯤꯀ, ꯅꯪꯒꯤ ꯅꯄꯥꯒꯤꯅꯤꯅ꯫ ꯕꯕꯥꯅ ꯍꯤꯡꯉꯤꯉꯩꯗ ꯑꯩꯒꯤ ꯃꯥꯜ ꯑꯣꯏꯕ ꯉꯝꯃꯣꯏꯕ꯫ ꯀꯌꯥ ꯀꯟꯈ꯭ꯔꯕ ꯍꯨꯀꯨꯝꯅꯣ, ꯃꯦꯔꯦ ꯃꯣꯍꯇꯔꯝ ꯕꯨꯖꯨꯔꯒ ꯑꯣꯔ ꯗꯣꯁꯇꯣ꯫ ꯃꯔꯝ ꯀꯔꯤꯗꯒꯤꯅꯣ ꯃꯈꯣꯏꯗ ꯑꯜꯂꯥꯍ ꯔꯕꯨꯜ ꯏꯖꯠꯅ ꯑꯁꯨꯛ ꯌꯥꯝꯕ ꯐꯖꯤꯂꯠ ꯄꯤꯔꯤꯁꯦ? ꯌꯦꯡꯉꯣ, ꯑꯩꯈꯣꯏ ꯄꯣꯛꯄ ꯃꯇꯝꯗ ꯑꯩ ꯏꯁꯥꯒꯤ ꯑꯅꯤꯡꯕ, ꯑꯩꯒꯤ ꯊꯃꯣꯏꯗ ꯂꯩꯕ ꯋꯥ ꯐꯣꯡꯗꯣꯛꯄ ꯉꯝꯕꯒꯤ ꯁꯛꯇꯤ ꯑꯜꯂꯥꯍꯅ ꯄꯤꯗꯦ꯫ ꯑꯩꯒꯤ ꯖꯦꯍꯟꯁꯦ ꯖꯤꯔꯣꯅꯦꯕ꯫ ꯑꯩꯅ ꯉꯁꯤ ꯉꯥꯡꯕ ꯉꯝꯃꯤꯕ, ꯁꯛꯄ ꯉꯝꯃꯤꯕ, ꯂꯦꯡꯒ꯭ꯋꯦꯖ ꯑꯃꯕꯨ ꯑꯩꯅ ꯉꯥꯡꯕ ꯉꯝꯃꯤꯕꯁꯦ, ꯁꯤ ꯑꯜꯂꯥꯍ ꯔꯕꯨꯜ ꯏꯖꯠꯅ ꯏꯃꯥ ꯕꯕꯥꯒꯤ ꯖꯔꯤꯌꯥꯗꯒꯤ ꯄꯤꯕ ꯈꯨꯗꯣꯜ ꯑꯃꯅꯦ꯫ ꯑꯉꯥꯡ ꯃꯆꯥꯁꯤꯡ ꯅꯈꯣꯏꯅ ꯎꯅꯔꯝꯒꯅꯤ, ꯁꯤꯃ ꯍꯥꯏꯌꯨ ꯍꯥꯏ ꯃꯇꯝꯗ ꯅꯣꯡꯃꯅ ꯑꯃ ꯍꯥꯏꯔꯛꯄꯅꯤ, ꯅꯣꯡꯃꯅ ꯑꯃ ꯍꯥꯏꯔꯛꯄꯅꯤ꯫ ꯀꯌꯥꯅꯤ ꯆꯪꯉꯤ ꯃꯈꯣꯏꯕꯨ ꯆꯨꯝꯃꯉꯥꯏꯒꯤꯅꯦꯅ ꯍꯣꯠꯅꯕ ꯃꯇꯝꯗ꯫ ꯑꯗꯨꯒꯤ ꯃꯇꯨꯡꯗ ꯖꯣꯛꯅ ꯖꯣꯛꯅ ꯃꯁꯥꯒꯤ ꯈꯣꯝꯅꯥꯡ ꯄꯤꯊꯛꯂꯒ ꯑꯩꯈꯣꯏ ꯅꯈꯣꯏ ꯆꯥꯎꯔꯛꯂꯤꯕꯅꯤ꯫ ꯑꯩꯈꯣꯏꯅ ꯑꯉꯥꯡ ꯑꯣꯏꯔꯤꯉꯩꯒꯤ ꯃꯇꯝꯗ ꯑꯩꯈꯣꯏꯒꯤ ꯏꯊꯧꯁꯦ ꯀꯞꯄꯒ ꯆꯥꯕꯒ ꯈꯛꯇꯅꯦꯕ꯫ ꯑꯇꯩ ꯀꯔꯤ ꯑꯃ ꯂꯩꯇꯦ꯫ ꯑꯩꯅ ꯀꯞꯀꯗꯧꯔꯤꯁꯤ ꯃꯤꯃꯥꯡꯅꯤ ꯈꯪꯗꯦ, ꯄꯨꯃꯥꯡꯅꯤ ꯈꯪꯗꯦ, ꯑꯩ ꯀꯞꯅꯤꯡꯕ ꯀꯥꯟꯗ ꯀꯞꯄꯅꯦꯕ꯫ ꯃꯤꯅ ꯅꯨꯡꯉꯥꯏꯅ ꯇꯨꯝꯃꯤꯉꯩꯗꯨꯗ ꯃꯊꯛꯇ ꯀꯥꯈꯠꯂꯒ ꯃꯌꯨꯡ ꯍꯥꯟꯖꯤꯜꯂꯤꯃꯦꯕ꯫ ꯑꯗꯨꯗꯁꯨ ꯑꯩꯒꯤ ꯅꯨꯡꯁꯤꯕꯤ ꯏꯃꯥꯗꯨꯅ ꯑꯩꯉꯣꯟꯗ ꯈꯨꯕꯥꯛꯅ ꯊꯥꯕꯒꯤ ꯃꯍꯨꯠꯇ ꯑꯉꯥꯡꯅꯤ ꯈꯪꯗꯗꯅꯅꯦꯅ ꯐꯤ ꯁꯤꯟꯗꯣꯛꯄꯤꯔꯤꯃꯦꯕ꯫ ꯐꯤ ꯐꯔꯛ ꯇꯥꯕ ꯇꯥꯔꯒꯗꯤ ꯑꯩꯅ ꯆꯣꯠꯁꯤꯜꯍꯜꯂꯝꯕ ꯃꯐꯝꯗꯣ ꯏꯃꯥꯗꯨꯅ ꯃꯥꯒꯤ ꯅꯪꯒꯟꯗꯨꯅ ꯀꯪꯍꯜꯂꯒ ꯃꯥꯅ ꯆꯣꯠꯅ ꯍꯤꯞꯄꯒ ꯑꯩꯕꯨꯅ ꯑꯀꯪꯕꯗ ꯍꯤꯞꯍꯜꯂꯛꯏꯃꯦꯕ꯫ ꯑꯗꯨꯒ ꯉꯁꯤꯅ ꯄꯥꯡꯒꯜ ꯂꯩꯔꯦ, ꯊꯧꯅꯥ ꯂꯩꯔꯦ, ꯃꯇꯥꯒꯨꯝ ꯑꯩꯅ ꯏꯃꯥ ꯕꯕꯥꯕꯨ ꯈꯣꯡꯒꯣꯏꯕꯗꯤ, ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯍꯗꯤꯁꯇ ꯂꯥꯛꯏ, ꯀꯔꯤ ꯍꯥꯏꯅ ꯍꯥꯏꯒꯦꯗ, ꯍꯂꯥꯀꯠꯅꯤ, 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 ꯃꯥꯡ ꯇꯥꯛꯄꯅꯤ, ꯃꯥꯡ ꯇꯥꯛꯄꯅꯤ, ꯃꯥꯡ ꯇꯥꯛꯄꯅꯤ ꯁꯤꯅꯤ꯫ ꯁꯍꯥꯕꯥꯁꯤꯡ ꯄꯥꯈꯠꯅꯔꯦ, "ꯀꯔꯝꯕ ꯋꯥꯕꯨ ꯑꯣꯏꯔꯤꯕꯅꯣ? ꯍꯪꯒꯠꯁꯤ, ꯍꯦ ꯑꯜꯂꯥꯍꯒꯤ ꯅꯕꯤ, ꯀꯔꯝꯕ ꯃꯤꯑꯣꯏꯅꯣ ꯃꯥꯡ ꯇꯥꯛꯂꯤꯗꯣ?" ꯑꯜꯂꯥꯍꯒꯤ ꯅꯕꯤꯅ ꯄꯥꯎꯈꯨꯝ ꯀꯔꯤ ꯍꯥꯏꯅ ꯄꯤꯔꯛꯏ? ꯀꯅꯥꯒꯨꯝꯕ ꯅꯨꯄꯥ ꯑꯃꯅ ꯃꯥꯒꯤ ꯃꯃꯥꯕꯨ ꯅꯠꯇ꯭ꯔꯒꯅ ꯃꯄꯥꯕꯨ ꯅꯠꯇ꯭ꯔꯒꯅ ꯑꯅꯤꯃꯛꯄꯨ ꯑꯍꯜ ꯑꯣꯏꯅ ꯐꯪꯍꯧꯔꯕ, ꯑꯍꯜ ꯑꯣꯏꯅ ꯐꯪꯍꯧꯔꯕ, ꯃꯈꯣꯏꯒꯤ ꯁꯦꯕꯥ ꯇꯧꯔꯒ ꯅꯪꯅ ꯅꯪꯒꯤ ꯅꯁꯥꯁꯤꯕꯨ ꯖꯟꯅꯠꯀꯤ ꯍꯛꯗꯥꯔ ꯁꯦꯝꯍꯧꯗ꯭ꯔꯕꯗꯨ ꯃꯥ ꯃꯥꯡ ꯇꯥꯛꯂꯕꯅꯤ ꯁꯤ꯫ ꯑꯉꯥꯡ ꯑꯣꯏꯔꯤꯉꯩꯗ ꯖꯤꯁ ꯇꯔꯥ ꯑꯩꯒꯤ ꯍꯔꯀꯠ, ꯑꯩꯒꯤ ꯑꯐꯥꯜ ꯁꯤꯡꯊꯥꯕ ꯌꯥꯕ ꯑꯣꯏꯗꯦ, ꯆꯣꯔꯤ ꯆꯣꯡꯈꯠ ꯉꯥꯛꯇ ꯑꯣꯏ꯫ ꯑꯜꯂꯥꯍ ꯔꯕꯨꯜ ꯏꯖꯠꯅ ꯃꯤꯑꯣꯏꯕꯗ ꯄꯨꯟꯁꯤ ꯄꯤꯔꯤꯕꯁꯦ, ꯄꯥꯡꯒꯜ, ꯒ꯭ꯌꯥꯟ ꯂꯧꯁꯤꯡ ꯄꯤꯔꯤꯕꯁꯦ ꯉꯥꯏꯍꯥꯛꯀꯤꯅꯦꯕ꯫ ꯃꯇꯝꯗꯨꯗ ꯑꯩꯈꯣꯏ ꯒ꯭ꯌꯥꯟ ꯂꯩꯇꯦ, ꯏꯃꯥ ꯕꯕꯥꯗꯤ ꯒ꯭ꯌꯥꯟ ꯂꯩ꯫ ꯑꯜꯂꯥꯍ ꯔꯕꯨꯜ ꯏꯖꯠꯅ ꯆꯍꯤꯅ ꯁꯨꯝ ꯍꯧꯈꯤꯕꯅ ꯃꯔꯝ ꯑꯣꯏꯔꯒ ꯇꯞꯅ ꯇꯞꯅ ꯑꯩꯒꯤ ꯒ꯭ꯌꯥꯟ ꯃꯄꯨꯡ ꯐꯥꯔꯛꯏ꯫ ꯃꯇꯝ ꯑꯃ ꯑꯜꯂꯥꯍꯅ ꯑꯃꯨꯛ ꯄꯤꯔꯛꯑꯅꯤ, ꯑꯍꯟ ꯑꯣꯏꯔꯛꯄ ꯃꯇꯝꯗ ꯍꯧꯖꯤꯛ ꯇꯧꯈꯤꯕ ꯊꯕꯛꯁꯦ ꯍꯧꯖꯤꯛ ꯀꯥꯎꯔꯅꯦꯕ꯫ ꯑꯁꯜ ꯏꯝꯇꯤꯍꯥꯟꯁꯤꯗꯅꯦꯕ꯫ ꯀꯔꯤꯅ ꯍꯥꯏꯒꯦꯗ, "رب ارحمهما كما ربياني صغيرا"꯫ ꯑꯍꯟꯁꯤꯡꯁꯤ ꯂꯩꯈꯤꯗ꯭ꯔꯕ, ꯑꯗꯨꯗꯁꯨ ꯀꯔꯤꯅ ꯗꯨꯋꯥ ꯇꯧꯅ ꯍꯥꯏꯒꯦꯗ, "رب ارحمهما", ꯌꯥ ꯑꯜꯂꯥꯍ, ꯃꯈꯣꯏ ꯑꯅꯤꯕꯨ ꯅꯨꯡꯁꯤꯅ ꯂꯨꯅ ꯆꯥꯟꯅ ꯇꯧꯕꯤꯌꯨ꯫ "كما", ꯑꯗꯨꯝꯅ, "ربياني صغيرا", ꯑꯩꯅ ꯑꯉꯥꯡ ꯑꯣꯏꯔꯤꯉꯩꯗ ꯃꯈꯣꯏꯅ ꯑꯩꯕꯨ ꯌꯣꯛꯄꯤ ꯊꯥꯛꯄꯤꯔꯛꯄ, ꯃꯈꯣꯏꯅ ꯑꯩꯅ ꯁꯣꯏꯔꯁꯨ ꯃꯥꯅ ꯁꯥꯎꯔꯛꯇꯕ, ꯐꯨꯕꯤꯗꯕ, ꯆꯩꯕꯤꯗꯕ, ꯅꯨꯡꯁꯤꯅ ꯑꯩꯒꯤ ꯅꯨꯡꯉꯥꯏꯈ꯭ꯔꯉꯥꯏꯈꯛꯀꯤ ꯃꯑꯣꯡꯗ ꯍꯣꯠꯅꯕꯤꯔꯛꯄꯗꯣ, ꯑꯗꯨꯒꯨꯝꯅ ꯅꯍꯥꯛꯀꯤ ꯅꯅꯥꯛꯇ ꯂꯩꯔꯤꯕ ꯏꯃꯥ ꯕꯕꯥꯗꯣ ꯂꯨꯅ ꯆꯥꯟꯅ ꯇꯧꯕꯤꯌꯨ, ꯔꯍꯝ ꯀꯔꯝꯒꯤ ꯃꯥꯃꯂꯥ ꯇꯧꯕꯤꯌꯨꯅ ꯗꯨꯋꯥ ꯇꯧꯋꯦ꯫ ꯑꯗꯨꯒꯤꯗꯨꯅꯦꯕ꯫ ꯀꯌꯥ ꯂꯨꯈ꯭ꯔꯕꯅꯣ ꯌꯦꯡꯉꯨ꯫ ꯑꯗꯨ ꯑꯣꯏꯕ ꯇꯥꯔꯗꯤ, ꯑꯩꯅ ꯉꯁꯥꯏ ꯍꯥꯏꯕꯗ, ꯃꯤꯑꯣꯏꯕꯒꯤ ꯇꯥꯡꯀꯛꯁꯦ ꯑꯉꯥꯡ ꯑꯣꯏꯕ ꯍꯥꯏꯕ ꯑꯃ, ꯄꯥꯈꯪ ꯑꯣꯏꯕ ꯍꯥꯏꯕ ꯑꯃ, ꯑꯍꯟ ꯑꯣꯏꯕ ꯍꯥꯏꯕ ꯑꯃ꯫ ꯑꯍꯟ ꯑꯣꯏꯔꯛꯏꯉꯩ ꯃꯇꯝꯁꯤꯗ ꯑꯩꯈꯣꯏꯅ ꯃꯈꯣꯏꯕꯨ ꯌꯥꯝꯅ ꯑꯟꯗꯔꯁꯇꯦꯟ ꯇꯧꯐꯝ ꯊꯣꯛꯏ꯫ ꯖꯤꯁ ꯇꯔꯥ ꯑꯩꯅ ꯑꯉꯥꯡ ꯑꯣꯏꯔꯤꯉꯩꯗ ꯑꯩꯒꯤ ꯏꯃꯥꯅ ꯕꯕꯥꯅ ꯁꯥꯎꯗꯕ, ꯑꯩꯅ ꯇꯧꯕꯗ ꯁꯥꯎꯗꯕꯗꯨꯒꯨꯝꯅ ꯑꯩꯅ ꯑꯍꯟꯁꯤꯡꯁꯤꯗꯁꯨ ꯑꯩ ꯕꯦꯕꯥꯔ ꯀꯥꯏꯔꯣꯏꯗꯕꯅꯦꯕ꯫ ꯑꯩꯈꯣꯏꯒꯤꯗꯤ ꯀꯔꯤꯅꯣ? ꯑꯍꯟꯒꯤ ꯁꯦꯕꯥ ꯇꯧꯕ, ꯃꯦꯔꯦ ꯃꯣꯍꯇꯔꯝ, ꯃꯧꯗꯨꯒꯤ ꯍꯛ ꯅꯠꯇꯦꯕ꯫ ꯈꯪꯖꯤꯜꯍꯧꯕ ꯋꯥꯐꯝ ꯑꯃ, ꯑꯩꯅ ꯂꯧꯔꯤꯕ ꯅꯨꯄꯤꯁꯦ, ꯁꯤꯒꯤꯁꯤꯅ ꯑꯩꯒꯤ ꯏꯃꯥ ꯕꯕꯥ ꯁꯦꯕꯥ ꯇꯧꯕꯒꯤ ꯍꯛ ꯅꯠꯇꯦꯕ꯫ ꯀꯔꯤ ꯑꯃ? ꯃꯤꯅꯨꯡꯁꯤꯒꯤ ꯇꯥꯝꯗ ꯁꯦꯕꯥ ꯇꯧꯅꯕꯒꯤ ꯋꯥꯅꯦꯕ꯫ ꯏꯃꯥ ꯕꯕꯥꯒꯤ ꯁꯦꯕꯥꯗꯤ ꯑꯩꯅ ꯇꯧꯒꯗꯕꯅꯦꯕ꯫ ꯑꯇꯣꯝꯕꯅ ꯇꯧꯒꯗꯕ꯭ꯔꯥ? ꯂꯩꯇꯦꯀꯣ꯫ ꯑꯍꯟꯅ ꯇꯧꯒꯗꯕ꯭ꯔꯥ? ꯂꯩꯇꯦꯀꯣ꯫ 10 ꯄꯣꯛꯑꯦ, 10ꯗꯨꯅ ꯁꯦꯕꯥ ꯇꯧꯒꯗꯕꯅꯦꯕ꯫ ꯀꯅꯥꯒꯨꯝꯕ ꯑꯃꯅ ꯇꯧꯗ꯭ꯔꯦ, ꯃꯗꯨꯒꯤ ꯋꯥꯕꯥꯜ ꯃꯥ ꯐꯪꯒꯅꯦꯕ꯫ ꯑꯩꯈꯣꯏꯅ ꯀꯔꯤꯅ, ꯀꯅꯥꯒꯨꯝꯕ ꯃꯤꯑꯣꯏ ꯈꯔꯅ ꯏꯃꯥ ꯕꯕꯥꯒꯤ ꯁꯦꯕꯥ ꯇꯧꯗꯦꯅ ꯅꯨꯄꯤ ꯀꯥꯏꯅꯩ, ꯒꯨꯅꯥꯒꯥꯔ ꯑꯣꯏꯒꯅꯦꯕ꯫ ꯀꯅꯥꯒꯨꯝꯕ ꯃꯤ ꯑꯃꯅ ꯃꯥꯁꯤ ꯏꯃꯥ ꯕꯕꯥꯒꯤ ꯁꯦꯕꯥ ꯇꯧꯕ ꯌꯥꯗꯦ, ꯑꯩ ꯀꯥꯏꯅꯔꯒꯦꯅ ꯀꯥꯏꯅꯕ, ꯃꯥ ꯒꯨꯅꯥꯒꯥꯔ ꯑꯣꯏꯒꯅꯦꯕ꯫ ꯃꯔꯝꯗꯤ ꯅꯨꯄꯤꯗꯨ ꯍꯛꯇꯅꯤ, ꯅꯪꯅ ꯕꯥꯇꯤꯜꯗꯅꯦꯕ ꯂꯩꯔꯤꯗꯨ꯫ ꯃꯔꯝꯗꯤ ꯅꯨꯄꯤꯗ ꯍꯥꯏꯗꯦꯕ, ꯅꯪꯒꯤ ꯅꯅꯦꯝꯕꯣꯛ ꯅꯀꯨꯕꯣꯛꯀꯤ ꯁꯦꯕꯥ ꯇꯧꯕ ꯐꯔꯖꯅꯤ ꯍꯥꯏꯗꯦꯕ꯫ ꯃꯆꯥꯗꯗꯤ ꯍꯥꯏꯔꯤꯕ, ꯅꯃꯥ ꯅꯄꯥꯒꯤ ꯁꯦꯕꯥ ꯇꯧꯕ ꯐꯔꯖꯅꯤ꯫ ꯅꯨꯄꯤꯒꯤꯗꯤ ꯃꯋꯥꯗꯅꯦ꯫ ꯅꯨꯄꯤꯒꯤꯅ ꯃꯋꯥꯗ꯫ ꯑꯗꯨ ꯃꯦꯔꯦ ꯃꯣꯍꯇꯔꯝ, ꯀꯌꯥ ꯌꯥꯝꯕꯅ ꯑꯀꯟꯕ ꯋꯥꯐꯝꯅꯣ ꯃꯁꯤ ꯑꯩꯈꯣꯏ ꯋꯥꯈꯜ ꯇꯧꯒꯗꯕꯅꯦ꯫ ꯁꯍꯥꯕꯥ ꯑꯃꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯪꯒꯠꯆꯈꯤ, "ꯃꯥ ꯍꯛꯀꯨꯜ ꯋꯥꯂꯤꯗꯩꯟ?" ꯅꯃꯥ ꯅꯄꯥꯒꯤ, ꯏꯃꯥ ꯕꯕꯥꯒꯤ ꯍꯛꯁꯤ ꯀꯔꯤꯅꯣ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏ, "ꯍꯨꯃꯥ ꯖꯟꯅꯇꯨꯀ ꯋ ꯅꯥꯔꯨꯀ"꯫ ꯍꯨꯃꯥ, ꯃꯈꯣꯏ ꯑꯅꯤ ꯑꯗꯨ, ꯖꯟꯅꯇꯨꯀ, ꯅꯪꯒꯤ ꯖꯟꯅꯠꯁꯨꯅꯤ, ꯋ ꯅꯥꯔꯨꯀ, ꯅꯪꯒꯤ ꯖꯍꯟꯅꯝꯁꯨꯅꯤ ꯁꯤꯅꯤ꯫ ꯖꯟꯅꯠ ꯀꯔꯝꯍꯥꯏꯅ ꯑꯣꯏꯒꯗꯧꯔꯤꯕ? ꯑꯩꯅ ꯃꯥꯒ ꯂꯩꯅꯔꯤꯕ ꯃꯔꯤꯗꯨ ꯐꯍꯜꯂꯒ, ꯗꯨꯋꯥ ꯗꯔꯨꯠ ꯂꯧꯍꯧꯔꯒ ꯖꯟꯅꯇꯤ ꯑꯣꯏꯍꯧꯒꯗꯧꯔꯤꯃꯦꯕ, ꯗꯨꯋꯥ ꯄꯤꯔꯝꯃꯒ꯫ ꯖꯍꯟꯅꯃꯤ ꯀꯔꯝꯍꯥꯏꯅ ꯑꯣꯏꯒꯗꯧꯔꯤꯕ? ꯑꯩꯈꯣꯏꯅ ꯍꯧꯖꯤꯛ ꯇꯧꯔꯤꯕ ꯃꯥꯍꯣꯜꯁꯤ, ꯄꯩꯁꯥꯕꯨ ꯈꯤꯇꯪ ꯄꯥꯏꯔꯕ, ꯊꯕꯛꯄꯨ ꯈꯤꯇꯪ ꯇꯧꯔꯕ, ꯑꯗꯨꯒ ꯃꯗꯥꯎꯅꯒ ꯖꯥꯏꯃ ꯅꯠꯇ꯭ꯔꯒꯅ ꯑꯍꯟ ꯑꯣꯏꯔꯨꯔꯕ, ꯃꯗꯨ ꯗꯥꯏꯔꯦꯛ ꯖꯍꯟꯅꯃꯤ ꯑꯣꯏꯔꯗꯕꯅꯦꯕ꯫ ꯃꯔꯝ ꯀꯔꯤꯒꯤ? ꯃꯥꯅ ꯃꯥꯒꯤ ꯃꯄꯥꯗ ꯇꯧꯒꯗꯕ ꯊꯕꯛꯇꯨ ꯃꯥ ꯇꯧꯗ꯭ꯔꯦꯕ, ꯑꯇꯣꯝꯕꯅ ꯇꯧꯖꯔꯅꯦꯅ ꯏꯟꯊꯣꯛꯈ꯭ꯔꯦ꯫ ꯃꯦꯔꯦ ꯃꯣꯍꯇꯔꯝ, ꯑꯩꯒꯤ ꯊꯕꯛ ꯆꯪꯅꯉꯥꯏꯒꯤꯗꯃꯛꯇ ꯕꯕꯥꯗꯨꯅ ꯑꯩꯕꯨ ꯂꯥꯏꯔꯤꯛ ꯇꯝꯍꯜꯂꯛꯄꯗ ꯀꯌꯥ ꯋꯥꯈꯤꯃꯣꯗꯣ ꯑꯃꯨꯛꯇꯪ ꯈꯟꯊꯗꯨꯅ ꯌꯦꯡꯁꯦ꯫ ꯃꯗꯨ ꯅꯍꯥꯛꯅ ꯎꯍꯧꯗꯕ ꯇꯥꯔꯒꯁꯨ, ꯅꯍꯥꯛꯀꯤ ꯅꯆꯥꯗ ꯌꯦꯡꯉꯣꯕ, ꯅꯍꯥꯛꯅ ꯃꯉꯣꯟꯗ ꯀꯌꯥ ꯌꯥꯝꯅ ꯄꯩꯁꯥ ꯊꯥꯊꯕꯅꯣ, ꯃꯦꯍꯅꯠ ꯆꯪꯕꯅꯣ, ꯀꯌꯥ ꯌꯥꯝꯅ ꯍꯣꯠꯅꯔꯕ ꯃꯇꯨꯡꯗ ꯅꯍꯥꯛꯀꯤ ꯅꯆꯥꯁꯤ 10, 12 ꯄꯥꯁ ꯇꯧꯔꯛꯂꯤꯕꯅꯣꯗꯨ ꯌꯦꯡꯉꯣ꯫ ꯅꯍꯥꯛ ꯊꯃꯣꯏꯗ ꯈꯟꯊꯗꯨꯅ ꯑꯃꯨꯛꯇꯪꯗꯤ ꯌꯦꯡꯉꯨꯅꯦ꯫ ꯅꯍꯥꯛꯅ ꯃꯄꯨꯡ ꯐꯥꯍꯜꯂꯦ, ꯂꯥꯏꯔꯤꯛ ꯇꯝꯕ ꯃꯄꯨꯡ ꯐꯥꯅ ꯇꯝꯍꯜꯂꯦ, ꯁꯔꯀꯥꯔꯒꯤ ꯖꯣꯕ ꯑꯃ ꯐꯪꯍꯜꯂꯦ, ꯑꯜꯂꯥꯍꯒꯤ ꯍꯨꯀꯨꯝꯗꯒꯤ ꯐꯪꯉꯦ꯫ ꯑꯗꯨꯒꯤ ꯃꯇꯨꯡꯗ ꯇꯔꯥꯅꯤ ꯊꯥꯡꯈꯥꯏ ꯑꯃꯒꯤ ꯃꯇꯨꯡ, ꯅꯠꯇꯅ ꯆꯍꯤ ꯑꯃ ꯑꯅꯤꯒꯤ ꯃꯇꯨꯡꯗ ꯅꯪꯒꯤ ꯅꯨꯄꯤꯅ ꯅꯪꯁꯤ, ꯍꯥꯏꯗꯤ ꯃꯃꯧꯗꯨꯅ ꯃꯆꯥꯁꯤ ꯄꯨꯔꯒ ꯆꯠꯈ꯭ꯔꯦ꯫ ꯑꯗꯨ ꯑꯣꯏꯕꯇꯥꯔꯗꯤ ꯅꯪꯅ ꯃꯄꯥꯗꯨꯒꯤ ꯃꯐꯝꯗ ꯂꯩꯕ ꯃꯇꯝꯗ ꯅꯪꯒꯤ ꯊꯃꯣꯏꯗ ꯀꯔꯤ ꯄꯣꯛꯀꯅꯤ? ꯃꯁꯤ ꯑꯩꯈꯣꯏꯅ ꯑꯩꯈꯣꯏꯒꯤ ꯊꯃꯣꯏꯗ ꯍꯥꯞꯆꯤꯟꯒꯗꯕꯅꯦ꯫ ꯌꯍꯥ ꯇꯛ ꯀꯦ ꯁꯔꯤꯌꯠꯅ ꯀꯔꯤ ꯐꯥꯎꯕ ꯍꯥꯏ, ꯅꯪꯒꯤ ꯅꯃꯥ ꯅꯄꯥ ꯂꯩꯇ꯭ꯔ ꯐꯥꯎꯕꯗ ꯅꯃꯥ ꯅꯄꯥꯗꯨꯒꯤ ꯃꯔꯤ ꯃꯇꯥ ꯑꯃꯗꯤ ꯃꯈꯣꯏꯅ ꯂꯣꯏꯅꯔꯝꯕ ꯑꯍꯜ ꯂꯃꯟꯁꯤꯡꯗꯣ ꯑꯗꯨꯏꯗꯨꯒꯤ ꯅꯪ ꯁꯦꯕꯥ ꯇꯧꯁꯤꯅꯤ ꯍꯥꯏꯔꯤꯁꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯄꯨꯟꯁꯤꯗꯁꯨ ꯊꯣꯛꯈꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯐꯝꯃꯒ ꯂꯩꯔꯝꯕ, ꯃꯥꯕꯨ ꯁꯪꯒꯣꯝ ꯄꯤꯊꯛꯄꯤꯔꯛꯄꯤ ꯅꯨꯄꯤꯁꯦ, ꯍꯂꯤꯃꯥꯁꯦ, ꯁꯤꯒꯤꯁꯤ ꯂꯥꯛꯄ ꯃꯇꯝꯗ ꯍꯧꯒꯠꯂꯒ ꯃꯥꯒꯤ ꯐꯝꯐꯝꯗꯨꯗ ꯀꯧꯁꯤꯜꯂꯒ ꯐꯝꯍꯜꯂꯦ꯫ ꯐꯝꯍꯜꯂꯕ ꯃꯇꯨꯡꯗ ꯃꯥꯅ ꯏꯜꯂꯝꯃꯤꯕ ꯐꯤꯗꯣ ꯏꯟꯖꯤꯟꯕꯤ꯫ ꯑꯗꯣ ꯑꯩꯈꯣꯏꯅ ꯑꯩꯕꯨ ꯌꯣꯛꯄꯤꯔꯛꯄꯁꯨ ꯑꯩ ꯊꯧꯁꯥꯗꯦ, ꯑꯩꯕꯨ ꯄꯣꯛꯄꯤꯕꯁꯨ ꯊꯧꯁꯥꯗꯦ꯫ ꯃꯁꯤꯗꯤ ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯑꯩꯈꯣꯏ ꯑꯃꯥꯡꯕꯒꯤ ꯃꯥꯏꯀꯩꯗꯅꯦꯕ ꯆꯠꯂꯤꯁꯤ꯫ ꯑꯩꯈꯣꯏ ꯑꯃꯥꯡꯕꯒꯤ ꯃꯥꯏꯀꯩꯗꯅꯦꯕ ꯆꯠꯂꯤꯁꯤ꯫ ꯃꯁꯤꯅ ꯀꯌꯥ ꯐꯥꯎꯕ ꯃꯥꯡꯍꯟꯒꯦꯅ ꯍꯥꯏꯕ ꯃꯇꯝꯗ, ꯑꯩꯅ ꯇꯧꯔꯨꯕ ꯑꯐꯕ ꯑꯃꯥꯜꯁꯤꯡꯁꯦ ꯇꯞꯅ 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 ꯁꯨꯝ ꯃꯥꯡꯈꯤꯅꯤ꯫ ꯁꯍꯥꯕꯤ ꯑꯃꯒꯤ ꯃꯇꯥꯡꯗ ꯂꯥꯛꯑꯦ꯫ ꯃꯍꯥꯛ ꯑꯁꯤ ꯁꯤꯔꯦ꯫ ꯁꯤꯔꯝꯗꯥꯏꯒꯤ ꯃꯇꯝꯁꯦ ꯁꯤꯗ ꯀꯂꯤꯃꯥ ꯊꯣꯛꯑꯣ ꯌꯥꯗ꯭ꯔꯕ꯫ ꯁꯍꯥꯕꯥꯅꯤ, ꯖꯤꯍꯥꯗ ꯀꯌꯥꯗ ꯁꯔꯨꯛ ꯌꯥꯔꯨꯔꯤꯕꯅꯤ, ꯗꯤꯟꯒꯤ ꯑꯆꯧꯕ ꯈꯤꯗꯃꯠ ꯃꯌꯥꯝ ꯑꯃ ꯇꯧꯔꯨꯔꯤꯕꯅꯤ꯫ ꯑꯔꯣꯏꯕꯒꯤ ꯇꯥꯡꯀꯛꯁꯤꯗ ꯀꯂꯤꯃꯥ ꯅꯁꯤꯕ ꯑꯣꯏꯌꯣ ꯌꯥꯗ꯭ꯔꯦ꯫ ꯀꯔꯤ ꯃꯔꯝꯗꯒꯤꯅꯣꯅ ꯁꯍꯥꯕꯥꯁꯤꯡꯁꯤ ꯄꯥꯈꯠꯅꯔꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯆꯦꯜꯂꯦ ꯁꯍꯥꯕꯥꯁꯤꯡꯁꯤ꯫ ꯑꯜꯂꯥꯍꯒꯤ ꯅꯕꯤ, ꯁꯨꯃꯥꯏꯅ ꯇꯧꯗꯅ ꯍꯥꯏꯔꯤꯕ ꯅꯨꯄꯥꯗꯨ, ꯃꯃꯤꯡ ꯑꯩ ꯈꯨꯗꯛꯁꯤꯗ ꯅꯤꯡꯁꯤꯡꯗ꯭ꯔꯦ, ꯍꯥꯏꯔꯤꯕ ꯅꯨꯄꯥꯗꯨ ꯀꯂꯤꯃꯥ ꯊꯣꯛꯑꯣ ꯌꯥꯗ꯭ꯔꯦ꯫ ꯑꯜꯂꯥꯍꯒꯤ ꯅꯕꯤ ꯈꯪꯈ꯭ꯔꯦ꯫ ꯑꯜꯂꯥꯍꯒꯤ ꯅꯕꯤꯅ ꯍꯥꯏ, ꯃꯥꯒꯤ ꯃꯃꯥ ꯂꯩꯔꯤꯕ꯭ꯔꯥ, ꯃꯄꯥ ꯂꯩꯔꯤꯕ꯭ꯔꯥ? ꯃꯄꯥꯗꯤ ꯂꯩꯈꯤꯗ꯭ꯔꯦ, ꯃꯃꯥꯗꯤ ꯂꯩꯔꯤ, ꯑꯁꯣꯟꯕꯤ ꯃꯃꯥ ꯑꯃ ꯂꯩꯔꯤ ꯁꯤꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯁꯦ ꯃꯃꯥꯗꯨꯒꯤ ꯃꯅꯥꯛꯇ ꯆꯠꯂꯦ, ꯅꯠꯇ꯭ꯔꯒꯅ ꯀꯧꯔꯨꯔꯦ꯫ ꯑꯗꯨꯒ ꯀꯔꯤꯅ ꯍꯥꯏꯒꯦꯗ, ꯁꯤ ꯀꯅꯥꯅꯣꯅ ꯍꯪꯉꯤ꯫ ꯑꯩꯒꯤ ꯏꯆꯥꯅꯤ꯫ ꯀꯔꯝ ꯇꯧꯕꯅꯣ ꯍꯥꯏꯕꯗ ꯃꯥꯅ ꯌꯥꯝꯅ ꯐꯩ, ꯑꯍꯤꯡ ꯆꯨꯞꯄ ꯇꯍꯖꯨꯗꯇ ꯂꯦꯜꯂꯤ, ꯗꯤꯟꯒꯤ ꯊꯕꯛ ꯈꯨꯗꯤꯡꯃꯛꯇ ꯁꯔꯨꯛ ꯌꯥꯏ꯫ ꯑꯗꯨꯗꯤ ꯅꯪ ꯀꯔꯤ ꯅꯨꯡꯉꯥꯏꯇꯕꯗꯤ ꯂꯩ? ꯑꯩꯅ ꯄꯦꯟꯗꯕ ꯑꯃꯈꯛ ꯂꯩ꯫ ꯑꯩꯅ ꯍꯥꯏꯕ ꯋꯥꯒ ꯃꯥꯒꯤ ꯃꯇꯨꯅ ꯍꯥꯏꯕ ꯋꯥꯒꯁꯦ ꯃꯥꯅ ꯃꯇꯨꯅ ꯍꯥꯏꯕꯅ ꯍꯦꯟꯅ ꯂꯨꯝꯃꯤ꯫ ꯃꯁꯤꯗꯤ ꯑꯩ ꯅꯨꯡꯉꯥꯏꯇꯕ ꯂꯩ ꯁꯤꯅꯤ꯫ ꯑꯜꯂꯥꯍꯒꯤ ꯅꯕꯤꯅ ꯍꯥꯏ, "ꯅꯪ ꯊꯥꯗꯣꯛꯑꯣ ꯑꯗꯨꯒꯤ ꯅꯨꯡꯉꯥꯏꯇꯕꯗꯨ꯫" ꯍꯅꯨꯕꯤꯗꯨꯅ ꯈꯨꯝꯃꯦ, "ꯑꯩ ꯊꯥꯗꯣꯛꯄ ꯉꯝꯃꯣꯏ꯫" ꯑꯜꯂꯥꯍꯒꯤ ꯅꯕꯤꯅ ꯁꯍꯥꯕꯥꯗ ꯍꯨꯀꯨꯝ ꯇꯧꯋꯦ, "ꯁꯤꯡ ꯄꯩꯁꯤꯜꯂꯣ ꯑꯗꯨꯒ ꯃꯩ ꯊꯥꯗꯣꯛꯈ꯭ꯔꯣ꯫" ꯃꯃꯥꯗꯨꯅ ꯑꯥꯈꯤꯔꯀꯥꯔ ꯃꯃꯥꯗꯤ ꯃꯃꯥꯅꯤ꯫ ꯃꯆꯥꯕꯨ ꯋꯥꯗꯨꯅ ꯂꯩꯕ ꯎꯕ ꯉꯝꯒꯗꯕ ꯃꯃꯥ ꯃꯄꯥ ꯄꯣꯛꯇ꯭ꯔꯤ ꯉꯁꯤ ꯐꯥꯎꯕꯗ꯫ ꯂꯥꯈ ꯑꯃ ꯃꯆꯥꯗꯨꯅ ꯑꯣꯛꯇꯁꯅꯨ꯫ ꯑꯜꯂꯥꯍꯒꯤ ꯅꯕꯤꯅ ꯀꯔꯤꯅ ꯍꯥꯏꯒꯦꯗ, "ꯁꯤꯡ ꯄꯩꯁꯤꯜꯂꯣ, ꯃꯩ ꯊꯥꯗꯣꯛꯑꯣꯅ꯫" ꯃꯃꯥꯗꯨꯅ ꯊꯤꯡꯉꯦ ꯑꯃꯁꯨꯡ ꯀꯔꯤꯅ ꯍꯥꯏꯒꯦꯗ, ꯑꯜꯂꯥꯍꯒꯤ ꯅꯕꯤꯅ ꯒ꯭ꯌꯥꯟ ꯇꯥꯍꯜꯂꯦ, "ꯅꯪꯅ ꯉꯁꯤ ꯅꯪꯒꯤ ꯅꯨꯡꯉꯥꯏꯇꯕꯗꯣ ꯊꯥꯗꯣꯛꯈꯤꯗꯕ ꯇꯥꯔꯕ, ꯍꯌꯦꯡ ꯑꯥꯗꯁꯨ ꯖꯍꯟꯅꯝꯗ ꯇꯥꯔꯨꯔꯅꯤ, ꯑꯗꯨꯗꯤ ꯍꯧꯖꯤꯛꯇꯒꯤ ꯍꯧꯅ ꯅꯪꯁꯨ ꯈꯪꯍꯧꯔꯣꯅ꯫" ꯃꯃꯥꯗꯨꯅ ꯍꯥꯏ, "ꯅꯈꯣꯏ ꯃꯌꯥꯝ ꯒꯋꯥ ꯑꯣꯏꯍꯧꯔꯣ, ꯑꯩ ꯉꯁꯤ ꯀꯧꯕ ꯅꯨꯃꯤꯠꯁꯤꯗꯒꯤ ꯃꯉꯣꯟꯗ ꯑꯩ ꯅꯨꯡꯉꯥꯏꯇꯕ ꯊꯝꯗ꯭ꯔꯕꯅꯤ" ꯁꯤꯅꯤ꯫ ꯁꯣꯝꯗ ꯃꯃꯥꯅ ꯀꯣꯛꯄ, ꯑꯁꯣꯝꯗꯅ ꯀꯂꯤꯃꯥ ꯊꯣꯛꯂꯛꯄ꯫ ꯌꯦꯡꯉꯨ, ꯀꯌꯥ ꯌꯥꯝꯕ ꯃꯃꯥ ꯃꯄꯥꯒꯤ ꯍꯛꯁꯤ ꯀꯌꯥ ꯌꯥꯝꯅ ꯂꯩꯈ꯭ꯔꯕꯅꯣ꯫ ꯑꯜꯂꯥꯍ, ꯑꯗꯨꯅ ꯃꯔꯝ ꯑꯣꯏꯔꯒꯅꯤ, ꯔꯤꯖꯜ ꯔꯕꯤ ꯐꯤ ꯔꯤꯖꯜ ꯋꯥꯂꯤꯗꯤ, ꯑꯜꯂꯥꯍꯅ ꯌꯥꯒꯗꯧꯔꯤꯁꯦ ꯅꯃꯥ ꯅꯄꯥꯅ ꯌꯥꯔꯕ ꯃꯇꯨꯡꯗꯅꯤ꯫ ꯁꯈꯇ ꯔꯕꯤ ꯐꯤ ꯁꯈꯇꯤꯜ ꯋꯥꯂꯤꯗꯤ, ꯑꯜꯂꯥꯍꯅ ꯁꯥꯎꯒꯗꯧꯔꯤꯁꯨ ꯅꯃꯥ ꯅꯄꯥꯅ ꯁꯥꯎꯕ ꯃꯐꯝꯗꯨꯗꯅꯤ ꯁꯤꯅꯤ꯫ ꯑꯗꯨꯗꯤ ꯑꯩꯈꯣꯏ ꯑꯜꯂꯥꯍꯅ ꯌꯥꯍꯜꯂꯉꯥꯏꯒꯤꯗꯃꯛꯇ ꯑꯆꯨꯝꯕꯒꯤ ꯃꯥꯏꯀꯩꯗ ꯆꯠꯂꯒ ꯀꯅꯥ ꯑꯍꯥꯟꯕ ꯌꯥꯍꯟꯐꯝ ꯊꯣꯛꯏ? ꯏꯃꯥ ꯕꯕꯥ ꯌꯥꯍꯟꯐꯝ ꯊꯣꯛꯏ꯫ ꯏꯃꯥ ꯕꯕꯥ ꯌꯥꯍꯜꯂꯉꯥꯏꯒꯤꯗꯃꯛꯇ ꯅꯪꯒꯤ ꯑꯔꯩꯕ ꯄꯩꯁꯥ ꯄꯨꯟꯅ ꯃꯉꯣꯟꯗ ꯄꯤꯊꯣꯛꯑꯣ ꯍꯥꯏꯕ ꯅꯠꯇꯦ, ꯃꯥꯅ ꯀꯩꯁꯨ ꯂꯧꯕ ꯌꯥꯔꯣꯏ꯫ ꯀꯩꯒꯨꯝꯕ ꯊꯕꯛ ꯑꯃ ꯇꯧꯕ ꯃꯇꯝꯗ ꯃꯁꯣꯔꯥ ꯑꯃ ꯍꯦꯛ ꯇꯧꯕꯤꯔꯝꯕ, ꯀꯩꯒꯨꯝꯕ ꯑꯆꯤꯟꯕ ꯑꯀꯣꯝꯕ ꯑꯃ ꯂꯥꯛꯄ ꯃꯇꯝꯗ ꯈꯪꯍꯜꯂꯝꯕ, ꯄꯨꯟꯁꯤꯒꯤ ꯑꯆꯧꯕ ꯈꯣꯡꯊꯥꯡ ꯑꯃ ꯊꯥꯡꯒꯦ ꯈꯟꯕ ꯃꯇꯝꯗ ꯃꯈꯣꯏꯒꯤ ꯗꯨꯋꯥ ꯗꯔꯨꯠ ꯂꯧꯕ, ꯃꯈꯣꯏꯒ ꯐ ꯐꯠꯇ ꯇꯥꯟꯅꯕ, ꯑꯃꯗꯤ ꯃꯈꯣꯏꯅ ꯁꯣꯜꯂꯛꯑꯕ ꯃꯇꯨꯡꯗ ꯅꯪ ꯑꯁꯤꯅ ꯆꯩꯁꯨ ꯑꯣꯏꯕ꯫ ꯑꯩꯈꯣꯏ ꯗꯨꯅꯤꯌꯥꯗ ꯏꯆꯥ ꯄꯣꯛꯏꯁꯤ ꯃꯦꯔꯦ ꯃꯣꯍꯇꯔꯝ ꯀꯔꯤꯒꯤꯅꯣ? ꯈꯟꯊꯗꯨꯅ ꯌꯦꯡꯉꯨ꯫ ꯍꯗꯤꯁꯅ ꯍꯥꯏꯔꯤꯁꯤ, ꯁꯔꯤꯌꯠꯅ ꯍꯥꯏꯔꯤꯁꯤ, ꯗꯨꯅꯤꯌꯥꯗ ꯃꯆꯥ ꯄꯣꯛꯏꯁꯦ ꯄꯣꯠꯁꯛ ꯑꯅꯤꯒꯤ꯫ ꯑꯃꯅ ꯑꯍꯟ ꯑꯣꯏꯔꯛꯑꯕ ꯃꯇꯨꯡꯗ ꯆꯩꯒꯤ, ꯆꯩꯁꯨꯒꯤ ꯃꯊꯧ ꯂꯧꯔꯉꯥꯏꯒꯤ, ꯖꯤꯁ ꯇꯔꯥ ꯑꯍꯟ ꯆꯠꯄ ꯉꯝꯗꯕ, ꯆꯣꯛꯊꯕ ꯃꯤꯗꯨ ꯆꯩꯁꯨ ꯌꯥꯎꯔꯒꯗꯤ ꯃꯥ ꯈꯤꯇꯪ ꯁꯥꯡꯅ ꯇꯣꯔꯁꯨ ꯆꯠꯄ ꯉꯝꯃꯦ꯫ ꯑꯗꯨꯒꯨꯝꯅ ꯅꯍꯥꯛꯅ ꯑꯍꯟ ꯑꯣꯏꯔꯛꯑꯕ ꯃꯇꯨꯡ, ꯁꯤꯡꯂꯤ ꯅꯥꯎꯔꯤ ꯁꯣꯟꯊꯔꯛꯑꯕ, ꯁꯨ ꯅꯣꯝꯕ ꯉꯝꯃꯛꯇ꯭ꯔꯕ ꯃꯇꯝꯗꯨꯗ ꯏꯆꯥꯗꯨꯅ ꯑꯩꯒꯤ ꯆꯩꯁꯨ ꯑꯣꯏꯕ, ꯍꯥꯏꯕꯗꯤ ꯑꯩꯅ ꯄꯨꯔꯝꯕ ꯚꯥꯔꯁꯤꯡꯗꯣ, ꯆꯥꯕꯒꯤ, ꯁꯦꯠꯄꯒꯤ, ꯂꯩꯕꯒꯤ, ꯌꯣꯟꯕꯒꯤ ꯚꯥꯔꯁꯤꯡꯗꯨ ꯏꯆꯥꯗꯨꯅ ꯄꯨꯈꯤꯕ꯫ ꯑꯅꯤꯁꯨꯕ ꯄꯣꯠꯁꯛꯅ, ꯑꯩꯅ ꯂꯩꯈꯤꯗ꯭ꯔꯕ ꯃꯇꯨꯡꯗ ꯑꯩꯒꯤ ꯏꯆꯥꯗꯨꯅ ꯑꯐꯕ ꯊꯕꯛ ꯇꯧꯔꯒ ꯁꯋꯥꯕ ꯊꯥꯕꯤꯔꯛꯑꯉꯥꯏꯒꯤꯗꯃꯛꯇ꯫ ꯑꯩꯈꯣꯏ ꯑꯄꯪꯕ ꯅꯠꯇꯦꯕ꯫ ꯑꯩꯈꯣꯏ ꯑꯩꯅ ꯇꯥꯜꯂꯛꯑꯒ, ꯋꯥꯅ ꯇꯥꯜꯂꯛꯑꯒ ꯃꯉꯣꯟꯗ ꯄꯤꯖꯔꯒ ꯑꯩ ꯀꯥꯟꯅꯕ ꯂꯩꯔꯣꯏꯗꯕ꯫ ꯑꯜꯂꯥꯍꯅ ꯍꯥꯏꯔꯤꯁꯤ, ꯅꯪ ꯅꯆꯥ ꯊꯥꯛꯎ, ꯁꯋꯥꯕꯁꯨ ꯄꯤꯒꯅꯤ ꯅꯆꯥ ꯊꯥꯛꯄꯒꯤ꯫ ꯑꯃꯁꯨꯡ ꯗꯤꯟꯗꯥꯔ ꯄꯣꯛꯑꯝꯃꯨ, ꯗꯤꯟꯒꯤ ꯁꯃꯖ ꯃꯉꯣꯟꯗ ꯍꯥꯞꯆꯤꯟꯕꯤꯔꯝꯃꯨ, ꯒ꯭ꯌꯥꯟ ꯇꯥꯍꯜꯂꯝꯃꯨ, ꯁꯔꯤꯌꯠ ꯀꯔꯤꯅꯣꯅ꯫ ꯑꯗꯨꯒꯤ ꯃꯇꯨꯡꯗꯨꯗ ꯅꯍꯥꯛ ꯑꯁꯤ ꯀꯔꯤ ꯑꯣꯏꯔꯛꯑꯅꯤ? ꯃꯥꯅ, ꯅꯪꯅ ꯁꯣꯟꯊꯔꯛꯑꯕ ꯃꯇꯨꯡꯗ ꯍꯥꯏꯔꯤꯕ ꯊꯕꯛꯇꯨ ꯗꯤꯟꯒ ꯏꯔꯣꯏꯅꯅ ꯃꯥꯅ ꯃꯈꯥ ꯇꯥꯕ ꯇꯧꯔꯛꯀꯅꯦꯅ꯫ ꯑꯗꯨꯅ ꯑꯩꯈꯣꯏ ꯍꯥꯞꯆꯤꯟꯁꯤ ꯉꯁꯤꯗꯒꯤ ꯑꯇꯣꯝꯕꯈꯛꯅ ꯁꯦꯕꯥ ꯇꯧꯒꯗꯕꯅꯤ ꯍꯥꯏꯅ ꯑꯩꯈꯣꯏ ꯂꯩꯊꯣꯛꯑꯣꯏꯁꯦ꯫ ꯑꯩꯒꯤ ꯅꯨꯄꯤꯈꯛꯅ ꯑꯩꯒꯤ ꯏꯃꯥꯒꯤ ꯕꯕꯥꯒꯤ ꯁꯦꯕꯥ ꯇꯧꯒꯗꯕꯅꯦꯅ ꯑꯩꯈꯣꯏ ꯂꯩꯊꯣꯛꯑꯣꯏꯁꯦ꯫ ꯌꯨꯝꯗꯒꯤ ꯍꯟꯖꯤꯜꯂꯛꯄ ꯃꯇꯝꯗ ꯏꯃꯥ ꯆꯥꯔꯕ, ꯊꯛꯑꯕ, ꯏꯃꯥ ꯆꯥꯔꯕ, ꯊꯛꯑꯕ, ꯍꯖꯥꯔꯣ ꯋꯥꯀꯤꯌꯥ ꯂꯩꯈ꯭ꯔꯦ꯫ ꯃꯃꯥ ꯃꯄꯥꯒꯤ ꯁꯦꯕꯥ ꯇꯧꯕꯅ ꯃꯥꯏ ꯄꯥꯛꯈꯤꯕ ꯑꯃꯁꯨꯡ ꯑꯆꯤꯟꯕ ꯀꯌꯥꯗꯒꯤ ꯑꯜꯂꯥꯍꯅ ꯀꯥꯏꯕꯤꯈꯤꯕ, ꯑꯆꯤꯟꯕ ꯀꯌꯥꯗꯒꯤ ꯑꯜꯂꯥꯍꯅ ꯀꯥꯏꯕꯤꯈꯤꯕ꯫ ꯑꯗꯨ ꯍꯥꯏꯔꯤꯕ ꯋꯥꯔꯤꯁꯤꯡꯗꯨ ꯑꯩꯈꯣꯏ ꯇꯥꯔꯒ, ꯋꯥꯔꯤ ꯇꯥꯕꯒꯤ ꯃꯛꯁꯨꯗꯁꯤ ꯀꯔꯤꯅꯣ? ꯋꯥꯔꯤꯗꯨꯗ ꯍꯥꯏꯔꯤꯕ ꯄꯣꯠꯇꯨ ꯑꯩ ꯄꯨꯟꯁꯤꯗ ꯌꯥꯎꯔꯝꯗꯕ ꯇꯥꯔꯒꯗꯤ ꯍꯥꯞꯆꯤꯟꯕ ꯍꯥꯏꯕꯅꯦꯕ꯫ ꯐꯖꯩꯌꯦꯅ ꯕꯌꯥꯟ ꯃꯌꯥꯝ ꯑꯃ ꯇꯥꯔꯨꯅꯤ, ꯆꯍꯤ ꯄꯨꯡ 2 ꯑꯃ, 3 ꯑꯃ, ꯍꯟꯗꯣꯔꯛꯄ ꯃꯇꯝꯗ ꯏꯁꯩ ꯁꯛꯑꯒ ꯂꯥꯛꯑꯗꯤ ꯕꯌꯥꯟꯗꯨꯒꯤ ꯀꯥꯟꯅꯐꯝ ꯂꯩꯔꯔꯣꯏ꯫ ꯅꯨꯄꯥ ꯑꯃ, ꯃꯣꯏ ꯑꯅꯤ ꯕꯌꯥꯟ ꯇꯥꯃꯤꯟꯅꯕ, ꯑꯃꯅ ꯇꯥꯔꯝꯕꯗꯒꯤ ꯍꯧꯒꯠꯂꯒ ꯆꯠꯈ꯭ꯔꯦ, ꯑꯃꯅ ꯐꯝꯗꯅ ꯂꯩꯍꯧꯏ꯫ ꯍꯧꯒꯠꯂꯒ ꯆꯠꯈꯤꯕꯗꯨꯅ ꯀꯔꯤꯅ ꯍꯥꯏꯒꯦꯗ, ꯃꯇꯝꯗꯨꯗ ꯄꯦꯁꯥꯞꯀꯤ ꯁꯤꯇꯦꯁꯦ, ꯀꯇꯔꯥ, ꯑꯩꯈꯣꯏꯒꯤ ꯃꯔꯤꯛꯁꯤ, ꯃꯁꯤꯒꯤꯁꯤꯒꯤ ꯃꯥꯡꯖꯕ, ꯁꯦꯡꯕ ꯑꯣꯔ ꯁꯦꯡꯗꯕꯒꯤ ꯃꯇꯥꯡꯗ ꯎꯂꯃꯥꯗꯨꯅ ꯕꯌꯥꯟ ꯇꯧꯕ, ꯇꯥꯔꯤꯕ ꯅꯨꯄꯥꯗꯨꯅ ꯇꯥꯔꯒ, "ꯑꯩꯒꯤꯗ ꯑꯗꯨꯗꯤ ꯑꯁꯣꯏꯕ ꯂꯩꯔꯤ, ꯑꯩꯒꯤ ꯇꯣꯏꯂꯦꯠꯇ, ꯑꯩꯒꯤ ꯌꯨꯔꯤꯟꯒꯤ ꯇꯧꯐꯝꯗꯨꯗ ꯑꯩ ꯄꯥꯏꯞꯇꯨ ꯀꯥꯏꯔꯕꯅꯤ, ꯃꯗꯨꯅ ꯃꯔꯝ ꯑꯣꯏꯔꯒ ꯑꯆꯠ ꯑꯊꯣꯛꯇ ꯗ꯭ꯔꯣꯞ ꯗ꯭ꯔꯣꯞ ꯇꯥꯔꯒ ꯃꯔꯤꯛ ꯆꯣꯡꯍꯜꯂꯤ, ꯃꯗꯨꯒꯤꯗꯨ ꯑꯩ ꯁꯦꯝꯃꯨꯔꯒꯦꯅ" ꯃꯥꯅ ꯂꯥꯛꯄ꯫ ꯑꯃꯗꯨꯅ ꯇꯥꯗꯅ ꯂꯩꯍꯧꯕ꯫ ꯍꯜꯂꯛꯑꯒ ꯅꯪꯗꯤ ꯆꯦꯟꯈꯤꯕꯅ ꯅꯣꯛꯅꯕ꯫ ꯑꯗꯨ ꯇꯥꯔꯒ ꯂꯩꯍꯧꯔꯤꯕ ꯃꯥꯗꯨꯅ ꯐꯔꯤꯕ꯭ꯔꯥ? ꯑꯃꯗꯤ ꯄꯥꯏꯞ ꯀꯥꯏꯔꯤꯕ ꯁꯤꯜꯍꯧꯔꯤꯕ ꯅꯨꯄꯥꯗꯨꯅ ꯐꯔꯤꯕ꯭ꯔꯥ? ꯊꯕꯛ ꯑꯣꯏꯅ ꯇꯧꯈ꯭ꯔꯦꯕ꯫ ꯊꯕꯛ ꯑꯣꯏꯅ ꯃꯥꯅ ꯇꯧꯋꯦꯕ꯫ ꯑꯗꯨꯝꯅ ꯑꯩꯈꯣꯏꯁꯦ ꯕꯌꯥꯟꯒꯤ ꯃꯛꯁꯨꯗ ꯅꯠꯇꯦ, ꯃꯨꯖꯥꯀꯔꯥ ꯇꯧꯅꯕꯅꯤ, ꯑꯃꯒ ꯑꯃꯒ ꯑꯈꯪ ꯈꯪꯗ ꯅꯩꯅꯕꯅꯤ꯫ ꯊꯕꯛ ꯑꯣꯏꯅ ꯇꯧꯔꯉꯥꯏꯒꯤ ꯍꯣꯠꯅꯁꯤ꯫ ꯏꯟꯁꯥꯑꯜꯂꯥꯍ꯫ ꯊꯕꯛ ꯑꯣꯏꯅ ꯇꯧꯔꯉꯥꯏꯒꯤ ꯍꯣꯠꯅꯁꯤ꯫ ꯑꯗꯨꯗꯇ ꯃꯉꯥꯜ ꯊꯣꯛꯄ ꯄꯨꯟꯁꯤ ꯑꯗꯨ ꯂꯥꯛꯀꯅꯤ꯫ ꯃꯉꯥꯜ ꯊꯣꯛꯄ ꯄꯨꯟꯁꯤꯗꯨ ꯂꯥꯛꯀꯅꯦꯕ꯫ ꯃꯃꯥ ꯃꯄꯥꯅ ꯍꯥꯏꯕ ꯌꯥꯔꯕ ꯁꯦꯟꯊꯣꯏꯁꯨ ꯆꯥꯔꯣꯏꯀꯣ꯫ ꯃꯃꯥ ꯃꯄꯥꯅ ꯍꯥꯏꯕ ꯌꯥꯔꯕ ꯅꯤꯁꯥꯁꯨ ꯆꯥꯔꯣꯏꯀꯣ꯫ ꯑꯃꯁꯨꯡ ꯃꯁꯥ ꯁꯨꯁꯥꯏꯠ ꯇꯧꯅꯤꯡꯕꯒꯤ ꯑꯄꯥꯝꯕꯁꯨ ꯂꯥꯛꯑꯣꯏ꯫ ꯃꯔꯝꯗꯤ ꯃꯥꯒꯤ ꯖꯟꯅꯠ ꯑꯣꯟꯈ꯭ꯔꯗꯕꯅꯤ꯫ ꯕꯁꯔꯇꯦ ꯀꯦ ꯂꯣꯠꯇꯕ, ꯑꯩꯒꯤ ꯇꯧꯕ ꯊꯕꯛ ꯈꯨꯗꯤꯡꯃꯛ ꯅꯃꯥ ꯅꯄꯥꯗꯣ ꯈꯪꯍꯟꯕ ꯑꯃꯁꯨꯡ ꯁꯣꯏꯔꯨꯔꯒꯅ ꯃꯗꯨꯕꯨ ꯀꯔꯝ ꯍꯥꯏꯅ ꯑꯩ ꯐꯨꯀꯠꯀꯅꯤ ꯁꯤ ꯇꯥꯟꯅꯒꯗꯕꯅꯦ꯫ ꯑꯗꯨꯗꯇꯅꯦꯕ ꯑꯐꯕ ꯃꯆꯥ ꯑꯣꯏꯕ ꯉꯝꯒꯗꯧꯔꯤꯁꯤ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯕꯨ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯑꯩꯈꯣꯏꯁꯨ ꯃꯐꯝꯁꯤꯗ ꯉꯁꯤ ꯄꯨꯟꯅꯔꯤꯁꯦ ꯑꯇꯩ ꯀꯔꯤꯝꯒꯤ ꯅꯠꯇꯦꯕ, ꯑꯩꯉꯣꯟꯗ ꯗꯤꯟꯒꯤ ꯃꯇꯥꯡꯗ ꯋꯥꯠꯍꯧꯔꯤꯕ ꯄꯣꯠꯁꯛꯇꯨ ꯃꯦꯟꯈꯠꯅꯉꯥꯏꯒꯤ ꯂꯝꯕꯦꯟꯅꯦꯕ ꯑꯩꯈꯣꯏꯅ ꯊꯤꯅꯔꯤꯁꯤ꯫ ꯑꯗꯨ ꯑꯣꯏꯕ ꯇꯥꯔꯗꯤ ꯍꯥꯏꯔꯤꯕ ꯉꯁꯤꯇ ꯅꯠꯇꯕ, ꯍꯦꯛ ꯅꯈꯣꯏꯅ ꯊꯣꯛꯄꯗꯒꯤꯅ ꯉꯁꯤ ꯐꯥꯎꯕꯗ ꯈꯪꯂꯛꯂꯤꯕ ꯋꯥꯐꯝꯁꯤꯡꯗꯣ ꯌꯨꯝ ꯆꯠꯈ꯭ꯔꯒ ꯑꯃꯜ ꯇꯧꯔꯉꯥꯏꯒꯤ ꯍꯣꯠꯅꯧ, ꯊꯕꯛꯇ ꯑꯣꯟꯊꯣꯛꯉꯥꯏꯒꯤ ꯍꯣꯠꯅꯧ꯫ ꯑꯗꯨ ꯑꯣꯏꯕ ꯇꯥꯔꯒꯗꯤ ꯀꯥꯎꯁꯨ ꯀꯥꯎꯔꯔꯣꯏ, ꯀꯥꯎꯁꯨ ꯀꯥꯎꯔꯔꯣꯏ, ꯑꯃꯜꯁꯨ ꯇꯧꯔꯅꯤ, ꯅꯪꯁꯨ ꯐꯔꯅꯤ꯫ ꯑꯩꯈꯣꯏ ꯇꯝꯃꯤꯟꯅꯔꯛꯄ ꯃꯇꯝꯗ ꯏꯃꯥꯟꯅꯕꯗ ꯂꯣꯏꯅ ꯀꯥꯎꯅꯈ꯭ꯔꯦ꯫ ꯃꯤꯑꯣꯏ ꯑꯍꯨꯝ ꯃꯔꯤꯈꯛ ꯂꯩ, ꯑꯩꯅ ꯃꯥꯕꯨꯁꯨ ꯀꯥꯎꯗꯦ, ꯃꯣꯏꯅ ꯑꯩꯕꯨꯁꯨ ꯀꯥꯎꯗꯦ꯫ ꯇꯝꯃꯤꯉꯩꯗ ꯂꯥꯏꯔꯤꯛ ꯂꯥꯏꯁꯨꯒꯤ ꯇꯥꯛꯊꯣꯛ ꯇꯥꯛꯁꯤꯟ ꯇꯧꯅꯔꯛꯄ, ꯑꯈꯪ ꯈꯪꯗ ꯍꯥꯏꯅꯔꯛꯄ ꯃꯤꯗꯨ ꯑꯩ ꯀꯥꯎꯕ ꯉꯝꯗꯦ꯫ ꯑꯃꯁꯨꯡ ꯑꯩꯒꯤ ꯏꯆꯥꯁꯦ ꯏꯃꯥꯟꯅꯕꯗꯨꯒꯤ ꯃꯃꯤꯡꯗ ꯑꯩꯅ ꯊꯣꯜꯂꯦ꯫ ꯀꯥꯎꯗꯅꯕ꯫ ꯀꯥꯎꯗꯅꯕ ꯑꯃꯁꯨꯡ ꯃꯥꯒꯨꯝꯅ ꯑꯩ ꯏꯆꯥꯁꯤ ꯑꯣꯏꯅꯕꯅ ꯑꯜꯂꯥꯍꯗ ꯗꯨꯋꯥ ꯇꯧꯔꯕ꯫ ꯑꯗꯨꯅ ꯃꯦꯔꯦ ꯃꯣꯍꯇꯔꯝ, ꯏꯟꯁꯥꯟ ꯃꯤꯑꯣꯏꯕꯅꯤ, ꯑꯀꯥꯎꯕ ꯌꯥꯎꯕꯅꯤ, ꯁꯤꯖꯤꯟꯅꯗꯕ ꯊꯥꯡꯗꯤ ꯂꯥ ꯑꯃ ꯐꯦꯡꯉꯒ ꯊꯝꯈꯤꯒꯦꯔꯥ, ꯖꯪ ꯀꯥꯔꯒ ꯑꯗꯨꯝ ꯃꯊꯧ ꯍꯟꯈꯤꯅꯤ꯫ ꯁꯤꯖꯤꯟꯅꯔꯤꯕ ꯊꯥꯡꯗꯣ ꯂꯥ ꯑꯃ ꯊꯧꯗ꯭ꯔꯁꯨ ꯃꯥ ꯑꯗꯨꯝ ꯇꯦꯂꯤ ꯇꯦꯂꯤ ꯑꯗꯨꯝ ꯁꯤꯖꯤꯟꯅꯕ ꯌꯥꯕꯅꯦꯕ꯫ ꯑꯃꯁꯨꯡ ꯁꯔꯤꯌꯠꯅ ꯍꯥꯏꯔꯤꯁꯦ, خير الأمور أدومها, ꯈ꯭ꯋꯥꯏꯗꯒꯤ ꯐꯕ ꯊꯕꯛꯇꯤ ꯂꯤꯁꯥꯡ ꯁꯤꯠꯅ ꯇꯧꯔꯤꯕ ꯊꯕꯛ ꯑꯃꯜꯗꯣ ꯑꯗꯨꯕꯨꯅꯦ ꯈ꯭ꯋꯥꯏꯗꯒꯤ ꯐꯔꯤꯁꯤ꯫ ꯉꯁꯤ ꯑꯩꯅ ꯈꯪꯉꯦꯅ, ꯁꯨꯟꯅꯠ ꯃꯉꯥ ꯈꯪꯉꯦꯅ, ꯃꯉꯥꯃꯛ ꯋꯥꯟ ꯇꯥꯏꯝꯗ ꯍꯧꯔꯦ, ꯑꯗꯨꯒ 5ꯅꯤ ꯂꯩꯕꯒ ꯇꯠꯈ꯭ꯔꯦ, ꯃꯗꯨ ꯅꯠꯇꯦ꯫ ꯈꯥꯟꯀꯥꯁꯤꯡꯗ ꯍꯥꯟꯅ ꯇꯧꯔꯝꯃꯤꯁꯦ, ꯅꯉꯣꯟꯗ ꯑꯁꯣꯏꯕ ꯃꯉꯥ ꯂꯩꯔꯦ, ꯈ꯭ꯋꯥꯏꯗꯒꯤ ꯑꯄꯤꯛꯄꯗꯣ ꯗꯥꯏꯔꯤ ꯄꯥꯏꯍꯟꯒꯅꯤ, ꯑꯗꯨꯒ ꯅꯪ ꯏꯁꯤꯜꯍꯟꯒꯅꯤ, ꯈ꯭ꯋꯥꯏꯗꯒꯤ ꯑꯄꯤꯛꯄꯗꯣ ꯍꯥꯟꯅ ꯃꯨꯊꯠꯀꯅꯦꯕ꯫ ꯁꯤ ꯂꯣꯏꯔꯦ ꯍꯥꯏꯕ ꯃꯇꯨꯡꯗ, ꯃꯊꯪ ꯑꯗꯨꯗꯤ ꯈꯤꯇꯪ ꯆꯥꯎꯈꯠꯄ, ꯁꯨꯃꯥꯏꯅ ꯇꯞꯅ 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 ꯑꯜꯂꯥꯍ ꯋꯥꯂꯥ ꯑꯣꯏꯍꯜꯂꯛꯏꯃꯦꯕ꯫ ꯑꯗꯨꯅ ꯑꯩꯈꯣꯏꯒꯤ ꯄꯨꯟꯁꯤꯁꯨ ꯈꯪꯉꯛꯏꯕ ꯃꯌꯥꯝꯁꯤꯡꯁꯦ, ꯍꯨꯔꯥꯟꯕ ꯐꯠꯇꯦ ꯍꯥꯏꯕ ꯊꯥꯗꯣꯛꯄ, ꯅꯤꯀꯥ ꯂꯩꯇꯕ ꯅꯨꯄꯤꯒ ꯋꯥꯔꯤ ꯁꯥꯟꯅꯕ ꯒꯨꯅꯥꯅꯤ ꯍꯥꯏꯕ ꯃꯗꯨ ꯊꯥꯗꯣꯛꯄ, ꯅꯃꯥꯖ ꯊꯥꯗꯣꯛꯄ ꯐꯠꯇꯦ ꯑꯗꯨ ꯁꯣꯟꯕ, ꯃꯁꯣꯔꯥꯗ ꯇꯥꯂꯤꯝꯗ ꯁꯥꯠ ꯄꯤꯕ, ꯑꯩꯒꯤꯁꯨ ꯀꯥꯟꯅꯔꯦ, ꯗꯤꯟꯗꯁꯨ ꯀꯥꯟꯅꯔꯦ, ꯂꯩꯀꯥꯏꯗꯁꯨ ꯀꯥꯟꯅꯔꯦ, ꯑꯩꯈꯣꯏꯅ ꯈꯪꯉꯛꯏꯕꯗꯣ ꯃꯗꯨꯗ ꯁꯥꯠ ꯄꯤꯁꯤꯟꯕ꯫ ꯑꯗꯨ ꯑꯣꯏꯕ ꯇꯥꯔꯒꯗꯤ ꯑꯩꯈꯣꯏ ꯅꯈꯣꯏꯅ ꯁꯤꯗ ꯄꯨꯟꯅꯕꯒꯤꯁꯨ ꯀꯥꯟꯅꯕ ꯐꯪꯒꯅꯤ, ꯑꯃꯁꯨꯡ ꯃꯇꯝ ꯑꯜꯂꯥꯍꯅ ꯅꯈꯣꯏꯗ ꯇꯟꯖꯥ ꯄꯤꯔꯛꯂꯤꯕꯁꯦ ꯃꯁꯤꯒꯤꯁꯨ ꯀꯥꯟꯅꯕ ꯐꯪꯒꯅꯤ꯫ ꯑꯜꯂꯥꯍ ꯔꯕꯨꯜ ꯏꯖꯠꯅ ꯍꯥꯏꯔꯤꯕ ꯏꯁꯥꯕꯨꯁꯨ ꯑꯃꯁꯨꯡ ꯇꯥꯔꯤꯕ ꯃꯌꯥꯝꯕꯨꯁꯨ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫ وما علينا إلا البلاغ. ꯋꯥꯍꯪ ꯑꯅꯤ ꯊꯣꯛꯂꯛꯏꯌꯦ, ꯏꯃꯥꯝ ꯁꯥꯍꯕ꯫ ꯍꯥꯏ꯫ ꯁꯤ ꯑꯩꯈꯣꯏꯔꯣꯝꯗ ꯍꯧꯖꯤꯛ ꯍꯧꯖꯤꯛ ꯊꯦꯡꯅꯕꯗꯅꯦ ꯑꯩꯅ ꯊꯣꯛꯂꯛꯏꯁꯦ꯫ ꯍꯥꯏ꯫ ꯅꯨꯄꯥꯁꯤꯅ ꯃꯃꯥꯁꯤ ꯄꯤꯖꯒꯦꯗꯅ ꯄꯣꯠꯁꯤ ꯂꯩꯔꯛꯑꯦ꯫